ꯑꯩꯅ ꯃꯥꯏꯕ ꯁꯥꯔꯤꯅꯦꯅ ꯇꯧꯔꯤꯁꯦ ꯂꯥꯏꯔꯣꯟꯒꯗꯤ ꯑꯝꯇ ꯈꯪꯕ ꯅꯠꯇꯦꯀꯣ ꯃꯌꯥꯝꯗ ꯑꯣꯏꯗꯕ ꯅꯝꯊꯥꯛ ꯇꯧꯕꯒꯤꯕ ꯅꯣꯡꯃꯗꯤ ꯁꯣꯏꯗ꯭ꯔꯕꯅꯤ ꯑꯩ ꯂꯥꯏꯅꯔ ꯃꯤꯅꯔ ꯑꯃꯗꯤ ꯋꯥꯔꯛꯄ ꯁꯣꯏꯗ꯭ꯔꯕꯅꯤ ꯑꯩ ꯈꯣꯏꯗꯍꯦ ꯍꯤꯡꯕ ꯉꯝꯅꯕꯅꯤ ꯃꯤꯒꯤ ꯃꯌꯥꯗ ꯌꯥꯎꯕ ꯄꯣꯠꯇꯨ ꯃꯨꯜꯂꯒ ꯏꯌꯥꯗ ꯍꯨꯛꯅꯔ ꯃꯇꯝꯁꯤꯗ ꯑꯩꯅ ꯀꯤꯊꯤ ꯀꯤꯔꯨꯝ ꯇꯧꯕ ꯌꯥꯕ ꯄꯣꯠꯂꯣ ꯍꯤꯍꯤ ꯀꯣꯟꯅꯒꯤ ꯊꯣꯛꯄ ꯍꯧꯖꯤꯛꯇꯤ ꯑꯩ ꯁꯦꯜ ꯕꯥꯔꯤꯗ ꯇꯥꯜꯍꯧꯔ ꯂꯣꯏꯔꯦ ꯇꯥꯏꯕꯣꯜ ꯇꯥꯏꯕꯣꯜ ꯑꯩ ꯂꯥꯛꯑꯦ ꯇꯥꯏꯕꯣꯜ 이봉호, ꯌꯥꯝ ꯊꯨꯅꯕꯨ ꯌꯧꯔꯛꯂꯤꯅꯦ ꯂꯥꯛꯑꯣ 이분 백상라씨 ꯑꯩꯒꯤ ꯏꯆꯥꯅꯨꯄꯤꯗꯣ ꯈꯔ ꯍꯦꯟꯖꯜꯂꯦꯅꯦ ꯑꯩ ꯂꯥꯛꯑꯕꯅꯤꯅ ꯃꯉꯣꯟꯗ ꯏꯟꯅꯔꯝꯕ ꯐꯠꯇꯕ ꯂꯥꯏꯒ ꯂꯣꯏ ꯍꯟꯈ꯭ꯔꯗꯕꯅꯤꯗ ꯀꯔꯤ ꯑꯣꯏꯅ ꯉꯝꯗꯕꯅꯣ ꯏꯆꯥꯕꯣ ꯁꯣꯔ ꯑꯃꯨꯛ ꯈꯪꯊꯤꯡ ꯊꯤꯡꯕꯒꯨꯝ ꯇꯧꯏ ꯑꯗꯨꯒ ꯆꯥꯅꯤꯡ ꯊꯛꯅꯤꯡꯕꯁꯨ ꯐꯥꯎꯗꯦ ꯌꯥꯔꯦ ꯑꯩ ꯊꯧ ꯇꯧꯒꯦ ꯇꯥꯏꯕꯣꯜ ꯑꯩ ꯄꯣꯠꯂꯝ ꯆꯩꯔꯝꯁꯤꯡꯗꯣ ꯑꯩ ꯈꯔ ꯍꯥꯏꯖꯔꯝꯃꯒꯦ ꯃꯗꯨ ꯂꯩꯔꯕ ꯃꯇꯨꯡ ꯍꯌꯦꯡꯒꯤ ꯃꯊꯪꯗ ꯂꯥꯏꯗꯣ ꯈꯨꯔꯨꯝꯊꯣꯛꯑꯁꯤ ꯍꯣꯏ 이봉호 ꯀꯔꯤ ꯄꯣꯠꯂꯝꯅꯣ ꯑꯝꯇ ꯍꯥꯏꯕꯤꯔꯝꯃꯣ ꯂꯐꯣꯏ ꯆꯪꯊꯣꯛꯄ 8 ꯑꯗꯨꯒ ꯂꯐꯣꯏ ꯁꯤ ꯊꯣꯛꯄ 11 ꯑꯗꯨꯒ ꯁꯦꯝ ꯀꯦꯖꯤ 1 ꯆꯨ ꯑꯉꯧꯕ ꯑꯁꯥꯡꯕꯗꯣ ꯑꯗꯨ 8 ꯌꯨꯕꯤ ꯃꯄꯨꯝ 5 ꯑꯗꯨꯒ ꯂꯥꯏꯒꯤ ꯗꯈꯤꯅꯥ ꯈꯔꯒ ꯍꯦꯛ ꯇꯧꯔꯣ ꯀꯔꯤꯅꯣꯗ ꯇꯣꯝꯕ ꯅꯪꯒꯤ ꯄꯣꯠꯁꯤ ꯑꯣꯟꯊꯣꯛꯅ ꯌꯥꯝꯈ꯭ꯔꯦꯗ ꯃꯤ ꯈ꯭ꯋꯥꯏ ꯃꯥꯏꯕꯅ ꯇꯧꯕꯗꯤ ꯄꯣꯠ ꯑꯃꯃꯝ ꯑꯅꯤꯈꯛ ꯍꯥꯏ ꯅꯪꯒꯤꯅ 8ꯇꯒꯤꯗꯤ ꯇꯥꯗ꯭ꯔꯦ ꯁꯦꯝꯒꯁꯤꯕꯨ ꯀꯦꯖꯤ 1 ꯂꯩꯌꯣ ꯍꯥꯏꯁꯤꯕꯨ ꯑꯩꯈꯣꯏꯅ ꯈꯣꯏꯔꯝꯗꯧꯔꯤꯕ ꯂꯥꯏꯁꯤꯕꯨ ꯀꯦꯖꯤ 1 ꯄꯨꯂꯞ ꯆꯥꯒꯗꯧꯔꯤꯕ꯭ꯔꯅꯦ ꯇꯥꯏꯕꯣꯜ ꯊꯥꯏꯅꯗꯤ ꯂꯥꯏꯒꯤ ꯄꯣꯠ ꯊꯥꯗꯣꯛꯄꯁꯦ ꯑꯃꯃꯝ ꯑꯅꯤꯅ ꯌꯥꯔꯝꯃꯦ ꯑꯗꯣ ꯍꯧꯖꯤꯛꯇꯤ ꯌꯥꯈꯤꯗ꯭ꯔꯦ ꯂꯥꯏꯁꯤꯡꯁꯨ ꯃꯈꯣꯏꯅ ꯆꯥꯕ ꯂꯥꯛꯄꯗ ꯃꯇꯨ ꯃꯆꯥꯒꯤ ꯈꯔ ꯍꯦꯛ ꯍꯥꯞꯅꯤꯡꯉꯤ ꯑꯗꯨꯅ ꯈꯔ ꯍꯦꯛ ꯍꯦꯟꯖꯟꯅ ꯈꯔ ꯍꯦꯛ ꯑꯗꯨꯛ ꯍꯥꯏꯖꯕꯅꯤ ꯌꯦꯡꯉꯨꯁꯦ ꯅꯍꯥꯟ ꯅꯣꯡꯃꯅꯦ ꯂꯥꯏꯁ꯭ꯔꯝꯒꯤ ꯂꯥꯏ ꯈꯨꯔꯝꯕ ꯑꯃ ꯑꯩ ꯆꯠꯂꯦꯕꯀꯣ ꯑꯗꯣ ꯂꯥꯏꯒꯤ ꯁꯔꯨꯛꯇꯃꯛ ꯇꯝꯃꯨꯔꯦ ꯃꯈꯣꯏ ꯃꯇꯨ ꯃꯆꯥꯒꯤ ꯁꯔꯨꯛ ꯍꯥꯞꯂꯛꯇꯦ ꯍꯥꯏꯗꯅꯅꯦ ꯂꯥꯏꯁ꯭ꯔꯝꯒꯤ ꯑꯉꯥꯡ ꯑꯃꯗ ꯂꯥꯏꯗꯨꯅ ꯆꯣꯡꯁꯤꯟꯈ꯭ꯔꯤꯕꯅꯦꯃꯤ ꯑꯁ ꯃꯗꯨꯗ ꯇꯥꯟꯊꯣꯛꯅꯕ ꯍꯣꯠꯅꯕꯗ ꯄꯣꯠꯆꯪ ꯆꯩꯆꯪ ꯃꯌꯥꯝ ꯑꯃ ꯆꯪꯈ꯭ꯔꯕ ꯑꯗꯨꯒꯤ ꯊꯧꯗꯣꯛꯇꯨ ꯇꯥꯏꯕꯣꯜꯕꯨ ꯄꯥꯝꯕ꯭ꯔꯣ ꯇꯥꯏꯕꯣꯜꯒꯤꯗꯤ ꯏꯆꯥꯅꯨꯄꯤꯒ ꯑꯣꯏꯔꯦ ꯃꯁꯛ ꯃꯇꯧꯅꯒ ꯐꯖꯔꯦ ꯂꯥꯏꯗꯨꯅ ꯄꯥꯛ ꯍꯦꯛꯁꯨ ꯊꯥꯗꯣꯛꯅꯤꯡꯗꯧ ꯃꯥꯟꯗꯦꯅꯦ ꯌꯥꯔꯦ ꯇꯣꯝꯕ ꯅꯪꯒꯤꯁꯤ ꯋꯥꯇꯥ ꯑꯃ ꯇꯧꯔꯛꯂꯦ ꯅꯪꯒꯤ ꯄꯣꯠ ꯆꯩꯁꯤꯡꯁꯦ ꯑꯩ ꯍꯌꯦꯡ ꯂꯣꯏꯅ ꯂꯩꯔꯝꯂꯒꯦ ꯑꯗꯨꯒ ꯑꯩꯅ ꯍꯥꯏꯕꯤꯔꯤꯁꯤꯅꯤ ꯅꯪꯅ ꯈꯣꯏꯔꯝꯕ ꯑꯁꯤꯗ ꯏꯆꯥꯅꯨꯄꯤꯕꯨ ꯍꯦꯛ ꯐꯔꯕꯗꯤ ꯐꯩ ꯀꯔꯤꯒꯨꯝꯕ ꯐꯠꯇ꯭ꯔꯕꯗꯤ ꯋꯥ ꯌꯥꯝ ꯅꯔꯛꯀꯅꯤꯀꯣ ꯇꯣꯝꯕ ꯍꯦꯔꯥ ꯇꯥꯏꯕꯣꯜ ꯑꯩꯕꯨ ꯂꯥꯏꯔꯣ ꯑꯩꯅ ꯍꯦꯛꯇ ꯐꯍꯟꯕ ꯉꯝꯕ꯭ꯔꯣ ꯍꯥꯏꯁꯤꯕꯣ ꯂꯥꯏ ꯅꯠꯇ꯭ꯔꯕꯁꯨ ꯁꯪꯇꯥꯏꯅꯔꯤꯕ ꯃꯥꯏꯕ ꯅꯠꯇ꯭ꯔꯣ ꯏꯆꯥꯅꯨꯄꯤ ꯐꯍꯟꯒꯅꯤ ꯍꯥꯏꯅ ꯄꯣꯠ ꯆꯩ ꯃꯌꯥꯝ ꯂꯩꯍꯜꯂꯒ ꯐꯠꯇ꯭ꯔꯗꯤ ꯁꯦꯜ ꯃꯥꯡꯉꯤꯅꯦ ꯇꯣꯝꯕ ꯍꯣꯏ ꯂꯥꯏꯕꯛ ꯌꯦꯡꯁꯤ ꯍꯧꯖꯤꯛꯀꯤꯗꯤ ꯑꯩ ꯌꯧꯖꯔꯦ ꯃꯤꯅ ꯍꯥꯏꯅꯕꯗꯨ ꯆꯨꯝꯂꯦꯅꯦ ꯇꯣꯝꯕꯗꯤ ꯂꯥꯏ ꯈꯨꯔꯝꯕꯒꯤ ꯄꯣꯠ ꯃꯌꯥꯝ ꯍꯥꯏꯕꯅꯤ ꯑꯗꯨꯒ ꯂꯥꯏ ꯈꯣꯏꯔꯝꯕ ꯂꯣꯏꯔꯒ ꯃꯥꯅ ꯂꯣꯏꯅ ꯄꯨꯈꯤꯕꯅꯦ ꯍꯥꯏꯕꯗꯣ ꯑꯩꯕꯨ ꯑꯇꯣꯞꯄ ꯃꯥꯏꯕ ꯑꯃ ꯇꯥꯟꯅꯍꯧꯕꯅ ꯐꯗꯧꯔꯤꯕ꯭ꯔꯥ ꯃꯣꯏꯒꯨꯝꯕ ꯁꯦꯟꯖꯥꯎ ꯄꯥꯏꯕꯁꯤꯡꯗꯒꯤ ꯂꯧꯊꯣꯛ ꯆꯥꯊꯣꯛꯀꯗꯕꯅꯤ ꯃꯟꯇ꯭ꯔꯤ ꯃꯟꯗꯣꯟ ꯑꯉꯝ ꯑꯊꯧꯅ ꯍꯨꯔꯥꯜꯃꯗꯤ ꯌꯥꯔꯒ
ꯑꯩꯅ ꯍꯨꯔꯥꯟꯕꯗꯤ ꯀꯔꯤꯒꯤ ꯌꯥꯔꯣꯏ? ꯍꯨꯔꯥꯟꯒꯦ, ꯈꯔ ꯌꯥꯝ ꯍꯨꯔꯥꯟꯒꯦ. ꯇꯣꯝꯕ, ꯅꯪꯒꯤ ꯄꯣꯠꯆꯪꯁꯤꯡꯁꯤ ꯌꯥꯝꯃꯟꯗꯅ ꯑꯃꯠꯇ ꯆꯟꯗ꯭ꯔꯦꯅꯦ ꯌꯥꯡꯀꯣꯛꯁꯤꯗ. ꯌꯥꯡꯀꯣꯛ ꯑꯃꯒ ꯄꯨꯊꯣꯔꯛꯎ ꯍꯥꯏꯕ꯭ꯔꯣ ꯅꯪꯕꯣ? ꯌꯥꯅꯤ ꯇꯥꯗ. ꯑꯩꯅ ꯊꯣꯛꯄ ꯑꯗꯨꯝ ꯁꯤꯜꯂꯒ ꯑꯗꯨꯝ ꯆꯟꯅꯕ ꯍꯥꯞꯆꯜꯂꯒꯦ. ꯁꯤꯅꯤ ꯅꯪ. ꯃꯥꯏꯕꯅꯦꯅ ꯀꯔꯤ ꯃꯥꯏꯕꯅꯣ? ꯑꯣꯟꯊꯣꯛꯅ ꯆꯣꯛꯈ꯭ꯔꯦ ꯋꯥꯅꯤ. ꯃꯇꯨꯡ ꯃꯅꯥꯎ ꯅꯦꯛꯂꯨꯕ ꯌꯥꯕ ꯅꯠꯇꯦꯗ. ꯇꯥꯗ, ꯑꯩ ꯂꯩꯔꯛ ꯃꯆꯤꯟ ꯐꯥꯎꯕꯗ ꯊꯣꯛꯂꯨꯒꯦ. ꯄꯣꯠꯆꯪ ꯆꯩꯆꯪꯁꯤꯡꯁꯦ ꯊꯥꯗꯣꯛꯂꯝꯃꯒ ꯑꯃꯨꯛ ꯆꯪꯂꯛꯀꯦ. ꯍꯣꯏ ꯍꯣꯏ ꯏꯕꯨꯡꯉꯣ. ꯑꯁ, ꯆꯦꯔꯪꯁꯤ ꯁ꯭ꯋꯥꯏ ꯃꯔꯨꯝꯁꯤꯗ ꯂꯣꯠꯂꯝꯃꯒꯦ. ꯁꯤ ꯑꯣꯏꯔꯗꯤ ꯍꯣꯔꯦꯟ ꯑꯩꯅ ꯌꯨꯝ ꯍꯟꯕꯗ ꯊꯣꯔꯛꯄꯗ ꯄꯨꯈꯤꯕ ꯌꯥꯔꯦꯗꯅ. ꯑꯁꯤꯒꯤ ꯃꯥꯏꯕꯁꯤ ꯃꯌꯥꯝꯅ ꯊꯤꯅ ꯉꯥꯡꯅꯕꯗꯨ ꯑꯩ ꯊꯥꯖꯗꯕꯅꯤ. ꯑꯗꯨꯕꯨ ꯉꯁꯤꯗꯤ ꯏꯃꯠꯃꯛꯅ ꯎꯔꯦꯗꯅ. ꯐꯩ. ꯅꯪ ꯉꯁꯤꯗꯤ ꯅꯪꯅ ꯂꯣꯠꯁꯤꯟꯖꯔꯤꯕ ꯄꯣꯠ ꯃꯌꯥꯝꯁꯦ ꯑꯩꯅ ꯂꯣꯏꯅ ꯍꯨꯔꯥꯟꯒꯦ ꯈꯪꯒꯅꯤ. ꯄꯥꯕꯨꯡ, ꯃꯗꯨꯒꯤ ꯇꯣꯝꯕ ꯍꯥꯏꯕ ꯃꯥꯏꯕ ꯍꯨꯔꯥꯟꯕꯗꯣ, ꯑꯗꯨꯅ ꯑꯩꯈꯣꯏ ꯂꯥꯏ ꯈꯨꯔꯨꯝꯕꯒꯤ ꯄꯣꯠꯁꯤꯡꯗꯨ ꯂꯣꯏꯅ ꯁꯤꯒꯤ ꯈꯥꯎꯁꯤꯗ ꯍꯥꯞꯂꯒ ꯀꯣꯟꯊꯣꯡ ꯃꯅꯥꯛꯇ ꯊꯝꯂꯝꯃꯤꯅꯤ. ꯃꯗꯨ ꯎꯕꯗ ꯑꯩꯅ ꯑꯃꯨꯛ ꯄꯨꯔꯒ ꯂꯥꯛꯄ ꯌꯦꯡꯉꯨꯇꯨ ꯄꯥꯕꯨꯡ. ꯑꯗꯨꯗꯤꯗꯅ ꯏꯆꯥꯁꯤꯗꯤ. ꯇꯥꯀꯨꯇꯤꯒꯤ ꯃꯈꯨꯠꯇꯒꯤ ꯇꯀꯥꯇꯤꯅ ꯂꯥꯛꯄ ꯍꯥꯏꯗꯨꯅꯤ. ꯆꯂꯣ, ꯄꯣꯠꯁꯤꯡꯗꯨ ꯏꯃꯨꯡꯗ ꯊꯝꯂꯨꯁꯣ. ꯍꯣꯔꯦꯟ ꯃꯥ ꯂꯥꯛꯑꯒ ꯀꯔꯤ ꯇꯧꯒꯦ ꯌꯦꯡꯁꯤ. ꯑꯗꯨꯒꯤ ꯃꯥꯏꯕꯗꯣ ꯂꯩꯀꯥꯏ ꯃꯤꯌꯥꯝꯅ ꯁꯤꯡꯉꯒ ꯂꯩꯕ ꯌꯥꯝ ꯀꯨꯏꯔꯕꯅꯤ. ꯉꯁꯤꯗꯤ ꯄꯔꯥ ꯃꯆꯥ ꯑꯃ ꯇꯝꯕꯤꯕ ꯃꯇꯝ ꯌꯧꯔꯦ ꯃꯥ. ꯍꯣꯏꯅꯦ, ꯃꯥ ꯂꯥꯛꯄꯅ ꯍꯥꯜꯂꯅꯤꯅꯦ. ꯏꯃꯨꯡꯗ ꯑꯃꯨꯛꯇ ꯄꯨꯁꯟꯈ꯭ꯔꯣꯅꯦ ꯅꯪꯕꯣ. ꯇꯣꯝꯕ, ꯅꯪꯅ ꯄꯨꯈꯤꯕ ꯄꯣꯠ ꯆꯩꯁꯤꯡꯗꯨ ꯂꯣꯏꯅꯗꯤ ꯊꯥꯗꯣꯛꯂꯝꯂꯦꯀꯣ? ꯊꯥꯗꯣꯛꯂꯝꯃꯦ ꯇꯥꯗ. ꯁꯦ, ꯌꯥꯡꯀꯣꯛꯁꯤꯗ ꯂꯩꯔꯦ. ꯑꯩꯒꯤ ꯗꯈꯤꯅꯥꯗꯣ ꯇꯧꯒꯗꯕꯗꯣ ꯑꯗꯨ ꯇꯧꯕꯤꯔꯣ. ꯑꯩ ꯌꯨꯝꯗ ꯊꯕꯛ ꯈꯔꯁꯨ ꯂꯩꯍꯧꯕ ꯇꯥꯗ. ꯈꯨꯔꯥ ꯇꯣꯝꯕ, ꯑꯩꯅ ꯊꯦꯡꯅꯕꯗꯗꯤ ꯃꯥꯏꯕꯁꯤꯡꯗꯤ ꯌꯨꯝꯕꯨꯗꯒꯤ ꯗꯈꯤꯅꯥ ꯊꯧꯕ ꯎꯈꯤꯗ꯭ꯔꯤ. ꯑꯗꯣ ꯈꯨꯔꯥꯗꯤ ꯀꯩꯅꯣ ꯉꯥꯏꯉꯝꯗꯕꯒꯤ ꯃꯑꯣꯡ ꯑꯃ ꯇꯧꯏꯗ. ꯃꯇꯥꯡꯒꯤꯅꯤ ꯏꯕꯨꯡꯉꯣ. ꯑꯩꯁꯦ ꯊꯕꯛꯈꯔ ꯆꯤꯟꯕ. ꯃꯤꯒꯤ ꯊꯧ ꯇꯧꯒꯗꯕ ꯌꯥꯝ ꯂꯩꯍꯧꯔꯤ. ꯏꯕꯨꯡꯉꯣꯅ ꯍꯥꯏꯔꯤꯕ ꯃꯥꯏꯕꯁꯤꯡꯗꯨꯗꯤ ꯑꯣꯗꯔ ꯏꯗꯥꯛ ꯂꯥꯛꯑꯝꯃꯣꯏꯅꯦ. ꯍꯦꯔꯥ ꯈꯨꯔꯥ, ꯈꯨꯔꯥꯗꯒꯤ ꯍꯦꯟꯅ ꯐꯥꯎꯕ ꯃꯥꯏꯕ ꯉꯥꯛꯇꯅꯤ ꯀꯩꯅꯣ. ꯑꯍꯟꯁꯤꯡꯅ ꯍꯥꯏꯅꯕꯗꯣ ꯎꯍꯩ ꯄꯥꯟꯕ ꯎꯄꯥꯜꯗꯤ ꯃꯔꯨ ꯂꯨꯛꯏ ꯍꯥꯏꯅ. ꯑꯗꯨꯅ ꯑꯐꯥꯎꯕ ꯃꯥꯏꯕꯁꯤꯡꯗꯤ ꯃꯔꯨ ꯂꯨꯛꯅ ꯆꯠꯂꯤ. ꯈꯨꯔꯥ ꯍꯣꯏꯒꯨꯝꯕ ꯃꯔꯛ ꯁꯥꯔꯛꯁꯤꯅꯤ ꯌꯥꯝꯅ ꯄꯩꯁꯥꯗ ꯆꯣꯞꯄꯤꯕꯁꯦ. ꯅꯪꯒꯨꯝꯕ ꯑꯉꯥꯡꯅ ꯑꯩꯉꯣꯟꯗ ꯆꯣꯞꯄꯗꯤ ꯀꯩꯅꯣ ꯌꯥꯝ ꯆꯣꯞꯄꯤꯁꯦ? ꯑꯩꯅ ꯀꯔꯤ ꯆꯣꯞꯈ꯭ꯔꯦ? ꯗꯈꯤꯅꯥꯗ ꯆꯣꯞꯄꯤꯗꯨꯗꯤ. ꯃꯔꯝ ꯆꯥꯗꯅ ꯄꯣꯠꯆꯪ ꯆꯩꯁꯪꯁꯨ ꯌꯥꯝꯅ ꯇꯥꯜꯂꯤ ꯅꯣꯏꯗꯤ. ꯈꯣꯏꯔꯝꯒꯗꯧꯕ ꯂꯥꯏꯒꯤ ꯃꯈꯥ ꯄꯣꯜꯂꯤꯅꯤ ꯏꯕꯨꯡꯉꯣ. ꯅꯈꯣꯏꯕꯨ ꯀꯅꯥꯅ ꯂꯥꯏ ꯐꯠꯇꯕ ꯑꯣꯛꯅꯧ ꯍꯥꯏꯒꯦ? ꯂꯥꯏꯅ ꯄꯨꯏꯀꯣ. ꯑꯉꯥꯡꯅ ꯈꯪꯗꯅ ꯑꯈꯪ ꯑꯍꯩ ꯁꯥꯒꯅꯨ. ꯐꯔꯦ ꯈꯨꯔꯥ, ꯄꯥꯕꯨꯡꯗꯒꯤ ꯗꯈꯤꯅꯥ ꯆꯥꯎꯅ ꯂꯧꯕꯤꯈꯣ. ꯅꯠꯇ꯭ꯔꯗꯤ ꯅꯃꯤꯠꯇꯒꯤ ꯅꯥꯄꯤ ꯇꯥꯔꯒ ꯅꯌꯨꯝ ꯍꯟꯅꯤꯀꯣ. ꯁꯦ, ꯗꯈꯤꯅꯥꯁꯦ ꯌꯥꯝꯕ ꯌꯥꯝꯗꯕ ꯊꯤꯔꯅꯨ. ꯑꯩꯅ ꯉꯝꯖꯕ ꯈꯔ ꯄꯤꯔꯕꯅꯤꯀꯣ. ꯁꯤꯗ ꯍꯦꯟꯕ ꯁꯦꯝ, ꯂꯐꯣꯏ, ꯌꯨꯕꯤ ꯕꯥꯔꯤꯗ ꯐꯪꯂꯁꯤꯕꯨ ꯗꯈꯤꯅꯥ ꯑꯁꯤꯗꯤ ꯄꯣꯠꯍꯥꯞꯅꯤ. ꯀꯔꯤꯅꯣꯗ ꯇꯧꯔꯤꯁꯤꯕꯣ? ꯑꯩꯕꯨ
Ngасꯥꯏꯗꯤ swꯥꯏꯗꯅꯤꯗ ꯂꯣꯠꯂꯝꯃꯤꯗꯣ ꯎꯆꯤꯗꯒ ꯆꯦꯟꯅꯤ ꯍꯥꯏꯔꯁꯨ ꯁꯤꯗ ꯄꯣꯠ ꯌꯣꯝꯗꯣ ꯆꯥꯎꯕꯅꯤꯅ ꯀꯩꯁꯨ ꯆꯦꯟ ꯉꯝꯃꯣꯏꯅꯦ ꯑꯁ ꯀꯔꯤꯅꯣ ꯍꯩ ꯉꯁꯥꯏ ꯆꯥꯎꯕꯅ ꯀꯔꯤꯅꯣ ꯑꯩꯕꯨ ꯀꯔꯤ ꯉꯁꯥꯏ ꯆꯥꯎꯕꯅ ꯍꯥꯏꯕꯗꯨꯕꯨ ꯀꯔꯤ ꯃꯗꯨꯒꯤ ꯌꯨ ꯕꯣꯇꯜ ꯃꯥꯟꯕꯗꯨꯅ ꯍꯥꯏꯔꯛꯄꯗꯨꯕꯨ ꯀꯔꯤ ꯑꯣ ꯄꯥꯕꯨꯡꯗꯒꯤ ꯗꯛꯈꯤꯅꯥ ꯆꯥꯎꯅ ꯂꯧꯕꯤꯈꯣ ꯅꯠꯇ꯭ꯔꯕꯗꯤ ꯅꯃꯤꯠꯇꯒꯤ ꯅꯥꯄꯤ ꯇꯥꯔꯒ ꯅꯌꯨꯝꯍꯟꯅꯤ ꯀꯥꯏꯅ ꯃꯥꯒꯤ ꯋꯥꯉꯥꯡꯗꯨ ꯑꯩ ꯆꯤꯡꯅꯩ ꯃꯥꯅ ꯁꯣꯏꯗꯅ ꯂꯧꯔꯝꯂꯅꯤ ꯀꯔꯝꯕ ꯑꯁꯦꯡꯕ ꯇꯥꯟꯖꯥꯗ ꯃꯥꯅ ꯎꯈ꯭ꯔꯤꯕꯅꯣ ꯁꯤꯕꯣ ꯑꯩꯕꯨ ꯆꯪꯉꯒ ꯄꯣꯠꯌꯣꯝꯗꯨ ꯄꯤꯔꯛꯑꯣ ꯍꯥꯏꯔꯨꯁꯤꯔ ꯑꯩꯕꯨ ꯑꯁ ꯃꯗꯨ ꯐꯖꯕ ꯋꯥꯗꯤ ꯅꯠꯇ꯭ꯔꯦꯅꯦ ꯍꯣꯏꯗ ꯍꯥꯏꯐꯦꯠꯇꯪ ꯆꯪꯉꯒ ꯍꯪꯉꯨꯔꯒꯦ ꯇꯥꯏꯕꯣꯜ ꯑꯩꯈꯣꯏ ꯆꯥꯎꯕꯗꯨꯕꯨ ꯀꯣꯟꯊꯣꯡꯗꯒꯤ ꯄꯣꯠꯌꯣꯝ ꯆꯩꯌꯣꯝꯒ ꯈꯨꯟꯕ ꯖꯥꯠꯂ ꯍꯥꯏꯗꯤ ꯑꯩꯅ ꯍꯥꯏꯗꯤ ꯁꯨꯝ ꯀꯩ ꯍꯥꯏꯅꯤ ꯈꯨꯜꯂꯒꯅ ꯀꯔꯤ ꯈꯨꯟꯗ꯭ꯔꯒꯅ ꯀꯔꯤ ꯅꯪꯅ ꯑꯗꯨꯛ ꯌꯥꯝꯅ ꯆꯦꯛꯁꯤꯟꯅ ꯍꯪꯉꯤꯕꯗꯨꯕꯨ ꯃꯅꯨꯡꯗ ꯀꯔꯤ ꯌꯥꯎꯈꯤꯒꯦ ꯀꯩꯝꯇꯕꯨꯗꯤ ꯌꯥꯎꯕ ꯅꯠꯇꯦꯗ ꯁꯨꯝ ꯅꯨꯡꯉꯥꯏꯇꯕ ꯈꯨꯃꯥꯡꯗꯣ 이붕어 ꯇꯣꯝꯕ ꯌꯧꯔꯣ ꯌꯥꯔꯦ ꯅꯪꯒꯤ ꯄꯣꯠꯇꯨꯁꯨ ꯃꯄꯨ ꯑꯁꯦꯡꯕꯅ ꯂꯧꯔꯝꯂꯅꯤ ꯑꯗꯨꯅꯤ ꯇꯥꯀꯨꯇꯤꯒꯤ ꯈꯨꯠꯇꯒꯤ ꯇꯀꯥꯇꯤꯅ ꯂꯥꯛꯄ ꯍꯥꯏꯁꯦ ꯄꯣꯠꯇꯣ 이붕어ꯒꯤ ꯑꯣꯏꯌꯨ ꯇꯝꯂꯝꯗ꯭ꯔ ꯃꯥꯜꯂꯦ ꯑꯩꯕꯨ ꯑꯣꯟꯊꯣꯛꯅ ꯂꯥꯛꯆꯅ ꯃꯥꯡꯈ꯭ꯔꯦꯗ ꯈꯨꯔꯥꯅ ꯁꯦꯝ ꯐꯖꯕ ꯂꯐꯣꯏ ꯐꯖꯕ ꯌꯨꯕꯤ ꯐꯖꯕꯁꯤꯡꯗꯣ ꯆꯦꯔꯪ ꯑꯃꯗ ꯍꯥꯞꯂꯒ ꯂꯣꯠꯁꯤꯜꯂꯝꯕꯗꯣ ꯑꯩꯅ ꯎꯗꯅ ꯌꯨꯝꯗ ꯄꯨꯁꯤꯜꯂꯦ ꯑꯩꯈꯣꯏꯒꯤ ꯁꯦꯜꯅ ꯂꯩꯕꯅꯤꯅ ꯑꯩꯈꯣꯏꯒꯤ ꯑꯗꯨꯝ ꯑꯣꯏꯔꯦ ꯈꯨꯔꯥꯁꯨ ꯌꯧꯕꯤꯔꯣ ꯌꯥꯔꯦ ꯑꯗꯨꯒꯤ ꯅꯠꯇꯦꯗ ꯄꯣꯠꯇꯣ ꯌꯥꯝꯕꯗꯨꯗ ꯇꯧꯕꯅꯤ ꯐꯔꯦ ꯑꯩ ꯑꯃꯨꯛ ꯌꯧꯔꯦ ꯗꯥꯎꯅ ꯗꯥꯎ ꯌꯥꯗ꯭ꯔꯤꯕ ꯂꯥꯏꯒꯤ ꯊꯧꯒꯜ ꯇꯧꯕ ꯆꯠꯂꯒ ꯗꯛꯈꯤꯅꯥ ꯂꯨꯄꯥ 10 ꯈꯛ ꯄꯨꯔꯛꯏ ꯍꯥꯏꯗꯨꯅ ꯅꯨꯄꯤꯅꯁꯨ ꯌꯨꯝꯗ ꯆꯥꯛ ꯄꯤꯖꯗ꯭ꯔꯦ ꯑꯗꯨꯗꯒꯤ ꯑꯩꯁꯨ ꯁꯥꯎꯅꯤꯡꯗꯅ ꯑꯩꯅ ꯑꯉꯝꯕ ꯃꯐꯝꯗꯒꯤ ꯄꯣꯠ ꯈꯔ ꯄꯨꯔꯛꯂꯦꯗꯅ ꯃꯁꯤ ꯀꯩꯊꯦꯜꯗ ꯌꯣꯟꯊꯣꯛꯂꯒ ꯐꯪꯂꯛꯄ ꯁꯦꯜꯗꯨꯅ ꯅꯨꯄꯤ ꯊꯦꯝꯒꯦ ꯏꯇꯩꯃꯥ ꯂꯐꯣꯏ ꯆꯪꯊꯣꯛꯄ ꯈꯔ ꯌꯥꯎꯔꯤ ꯂꯧꯍꯧꯒꯦꯔꯥ ꯂꯨꯄꯥ ꯀꯌꯥꯒꯤ ꯆꯥꯡꯅꯣ ꯏꯕꯨꯡꯉꯣ ꯑꯇꯥꯡꯕ ꯑꯣꯏꯔꯗꯤ ꯂꯧꯕ ꯉꯝꯃꯣꯏ ꯇꯥꯡꯗꯦꯗ ꯂꯐꯥꯡ 3ꯅꯦ ꯄꯨꯟꯅ 150 ꯄꯤꯕꯤꯔꯣ ꯁꯦ ꯂꯐꯥꯡ ꯌꯥꯝ ꯆꯥꯎꯕꯅꯤ 150ꯗꯒꯤꯗꯤ ꯇꯥꯕꯤꯔꯅꯨꯀꯣ ꯏꯇꯩꯃꯥ ꯇꯣꯝꯕ ꯏꯕꯨꯡꯉꯣ ꯅꯪꯗꯤ ꯀꯩꯊꯦꯜ ꯌꯧꯔꯦꯗꯅ ꯀꯔꯝꯕ ꯃꯥꯏꯕꯅꯣ ꯅꯪꯕꯣ ꯑꯗꯨꯛ ꯌꯥꯝ ꯕ꯭ꯂꯦꯛ ꯀꯔꯕꯥꯔ ꯆꯣꯞꯄꯁꯤꯕꯣ ꯀꯅꯥꯒꯤ ꯂꯥꯏ ꯈꯨꯔꯨꯝꯕꯗꯒꯤ ꯃꯜꯂꯛꯄ ꯂꯐꯣꯏꯅꯣ ꯑꯁꯤꯅ ꯇꯥꯏꯕꯣꯜ ꯃꯥꯒꯤ ꯀꯔꯕꯥꯔꯗ ꯈꯨꯠ ꯊꯤꯟꯖꯟꯅꯒꯨꯝꯁꯤ ꯅꯍꯥꯟ ꯅꯣꯡꯃ ꯆꯥꯎꯕꯅ ꯑꯩꯒꯤ ꯈꯨꯠꯃꯛꯇꯗꯒꯤ ꯂꯥꯛꯈꯤꯕ ꯄꯣꯠꯌꯣꯝ ꯑꯗꯨꯒꯨꯝꯅ ꯌꯥꯝꯕ ꯄꯣꯠ ꯅꯠꯇꯦ ꯑꯩꯅ ꯌꯣꯜꯂꯤꯁꯤ ꯂꯥꯏꯒꯤ ꯊꯕꯛ ꯇꯧꯅꯦꯅ ꯇꯧꯔꯗꯤ ꯊꯃꯣꯏ ꯈꯔ ꯁꯦꯡꯅ ꯇꯧꯅꯦ ꯅꯣꯏꯒꯨꯝꯕ ꯁꯥꯁꯤꯟꯅꯕ ꯃꯥꯏꯕꯁꯤꯡꯁꯤꯅ ꯑꯁꯦꯡꯕ ꯊꯃꯣꯏ ꯁꯦꯡꯅ ꯇꯧꯖꯔꯤꯕ ꯃꯥꯏꯕꯁꯤꯡꯁꯤꯗ ꯍꯥꯃꯨꯛ ꯇꯩꯁꯟꯕ ꯑꯣꯏꯅ ꯊꯣꯛꯏꯅꯦ ꯂꯥꯏ ꯈꯨꯔꯨꯝꯕꯒꯤ ꯅꯃꯥꯗ ꯄꯣꯠꯆꯪ ꯆꯩꯆꯪ ꯃꯌꯥꯝ ꯑꯃ ꯍꯥꯏꯖꯜꯂꯒ ꯅꯁꯥꯒꯤ ꯄꯣꯀꯦꯠꯇ ꯆꯪꯍꯟꯕꯒꯤ ꯊꯕꯛ ꯑꯁꯦ ꯃꯈꯥ ꯇꯥꯅ ꯁꯨꯝ ꯇꯧꯔꯛꯂꯕꯗꯤ ꯃꯃꯩ ꯊꯪꯗ ꯐꯖꯔꯕ ꯁꯤꯟꯐꯝ ꯑꯁꯦ ꯃꯥꯡꯈ꯭ꯔꯅꯤꯅꯦꯍꯦ ꯇꯣꯝꯕ ꯇꯥꯏꯕꯣꯜ ꯆꯒꯠ ꯃꯌꯥꯝ ꯃꯥꯡꯗ ꯀꯔꯤ ꯊꯨꯏꯑꯦꯅ ꯇꯧꯔꯤꯅꯣ
ꯍꯣꯔꯦꯟ ꯅꯨꯡꯗꯥꯡ ꯌꯥꯆꯪꯉꯛꯄꯗ ꯑꯩꯈꯣꯏꯒꯤ ꯊꯪꯅꯕ ꯌꯨꯝꯒꯤ ꯂꯥꯏ ꯈꯣꯏꯔꯝꯅꯤ ꯍꯥꯏꯕꯅꯤ, ꯑꯗꯨꯁꯨ ꯑꯩꯈꯣꯏꯒꯤ ꯂꯝꯂꯣꯡ 3 ꯐꯥꯡꯕꯗ. ꯈꯨꯔꯥ ꯇꯣꯝꯕꯅ ꯃꯥꯏꯕ ꯁꯥꯅꯤ ꯍꯥꯏꯅꯁꯨ ꯇꯥꯏ. ꯐꯔꯦꯗ, ꯑꯁꯦꯡꯕ ꯇꯟꯖꯥ ꯌꯦꯡꯂꯒ ꯃꯁꯤꯒꯤ ꯇꯣꯝꯕꯁꯤ ꯑꯃꯨꯛꯇꯪ ꯀꯤꯍꯟ ꯈꯪꯍꯟꯒꯦ ꯈꯟꯒꯅꯤ. ꯍꯩ, ꯀꯅꯥꯅꯣ? ꯑꯌꯣ, ꯑꯁ, ꯑꯌꯣ ꯏꯃꯥ, ꯑꯌꯣ, ꯑꯁ. ꯍꯩ, ꯃꯄꯥ ꯊꯣꯔꯥꯏ ꯃꯆꯥ ꯀꯅꯥꯅꯣ ꯑꯩꯉꯣꯟꯗ ꯑꯁ ꯅꯨꯡꯅ ꯊꯣꯝꯂꯛꯂꯤꯁꯤꯕꯣ? ꯑꯁ, ꯀꯅꯥꯅꯣ ꯊꯣꯔꯛꯑꯣ ꯍꯧꯖꯤꯛꯃꯛ? ꯑꯌꯣ, ꯑꯁ, ꯑꯌꯣ ꯏꯃꯥ, ꯑꯁ, ꯀꯤꯌꯦ, ꯅꯥꯔꯦ. ꯑꯁ, ꯀꯔꯤꯅꯣ ꯇꯧꯔꯤꯁꯤꯕꯣ? ꯃꯤꯔ ꯂꯥꯏꯔ? ꯑꯩꯅ ꯂꯩꯔꯤꯕ ꯃꯐꯝꯁꯤꯁꯨ ꯑꯁꯤꯁꯨ ꯍꯩꯅꯕꯤ ꯃꯐꯝꯒ ꯑꯣꯏꯁꯜꯂꯦ. ꯑꯁ, ꯅꯥꯕꯅꯁꯨ ꯌꯥꯗꯦ. ꯑꯌꯣ, ꯑꯌꯣ. ꯀꯔꯤꯅꯣ ꯉꯁꯤꯒꯤ ꯃꯇꯧꯁꯤꯕꯣ? ꯑꯩꯒꯤ ꯑꯔꯣꯏꯕ ꯃꯇꯝ ꯍꯥꯏꯕꯗꯣ ꯌꯧꯔꯕ꯭ꯔꯥ ꯇꯧꯔꯤꯁꯤꯕꯣ? ꯂꯥꯏꯒꯤ ꯊꯧꯒꯜ ꯇꯧꯕꯒꯤ ꯃꯤꯡꯗ ꯑꯩꯅ ꯑꯣꯏꯊꯛ ꯂꯧꯔꯨꯕꯒꯤ ꯃꯍꯩꯔꯣ ꯑꯩꯅ ꯍꯧꯖꯤꯛ ꯐꯪꯂꯤꯕꯁꯤꯕꯣ? ꯑꯩ ꯑꯃꯨꯛ ꯍꯟꯅ ꯃꯥꯏꯕ ꯁꯥꯔꯦ. ꯑꯩ ꯃꯥꯏꯕꯁꯤ ꯃꯅꯨꯡꯁꯤ ꯇꯥꯗꯣꯛꯆꯔꯦ. ꯑꯩ ꯑꯃꯨꯛ ꯍꯟꯅ ꯃꯥꯏꯕ ꯁꯥꯔꯦ. ꯑꯩ ꯆꯦꯜꯂꯦ. ꯁꯤꯗꯤ ꯐꯖꯕ ꯉꯥꯛꯇꯅꯤꯅ. ꯁꯤꯃ ꯁꯤꯁꯨ ꯁꯤꯗꯤ ꯃꯥꯏꯕ ꯁꯥꯕꯗꯕꯨ ꯐꯅꯌꯥꯝ ꯀꯥꯟꯅꯔꯝꯃꯤꯅꯦ ꯇꯧꯔꯤꯁꯤꯗꯤ. ꯍꯦ, ꯅꯪꯅ ꯀꯩꯒꯤꯅꯣ ꯑꯩꯒꯤ ꯆꯤꯟꯖꯥꯛꯇ ꯄꯥꯏꯔꯤꯗꯤ? ꯅꯪ ꯍꯤꯡꯅ ꯄꯨꯝꯌꯣꯠ ꯌꯣꯠꯂꯨꯔꯣ ꯅꯪ. ꯀꯩ ꯅꯨꯄꯥꯅꯣ ꯁꯤꯕꯣ? ꯑꯁꯨꯛ ꯌꯥꯝꯅ ꯀꯤꯒꯟꯕꯁꯤꯕꯣ? ꯑꯩꯅꯗꯤ ꯑꯩꯒꯤ ꯅꯨꯄꯥ ꯑꯣꯏꯒꯦ ꯇꯧꯔꯒ